ꯍꯧꯖꯤꯛ ADVI ꯒꯤ ꯃꯈꯥꯗ ꯏꯝꯐꯥꯜ ꯔꯤꯡ ꯔꯣꯗ ꯄ꯭ꯔꯣꯖꯦꯛꯠꯅ ꯀ꯭ꯌꯥꯝꯒꯩ ꯄꯜ ꯑꯍꯟꯕꯤꯗꯒꯤ ꯍꯧꯔꯒ ꯂꯝꯕꯤ ꯊꯣꯡ ꯁꯦꯝꯕꯒꯤ ꯄꯥꯏꯈꯠꯂꯛꯂꯤꯕ ꯊꯕꯛ ꯊꯧꯔꯝꯁꯤꯡꯗ ꯀ꯭ꯌꯥꯝꯒꯩ ꯁꯦꯒꯥ ꯂꯝꯕꯤꯗꯒꯤ ꯈꯥꯒꯤ ꯕꯖꯥꯔ ꯐꯥꯎꯕꯒꯤ ꯃꯅꯨꯡꯗ ꯂꯩꯔꯤꯕ ꯄ꯭ꯔꯖꯥꯁꯤꯡꯅ ꯌꯥꯅꯤꯡꯗꯕ ꯀꯔꯤꯁꯨ ꯂꯩꯇꯦ, ꯂꯩꯉꯥꯛꯅ ꯄꯥꯏꯈꯠꯂꯝꯂꯕ ꯊꯕꯛꯁꯤꯡ ꯑꯊꯨꯕꯗ ꯂꯣꯏꯁꯤꯟꯕꯤꯌꯨ ꯍꯥꯏꯅ ꯃꯐꯝ ꯑꯗꯨꯒꯤ ꯄ꯭ꯔꯖꯥ ꯑꯃ ꯑꯣꯏꯔꯤꯕ ꯁꯗꯥꯠ ꯃꯅꯣꯍꯔ ꯃꯩꯇꯩꯅ ꯐꯣꯡꯗꯣꯔꯛꯂꯤ꯫ ꯋꯥꯐꯝ ꯑꯁꯤ ꯉꯁꯤ ꯀ꯭ꯌꯥꯝꯒꯩ ꯁꯦꯒꯥ ꯂꯝꯕꯤꯗꯒꯤ ꯈꯥꯒꯤ ꯕꯖꯥꯔ ꯐꯥꯎꯕꯒꯤ ꯄ꯭ꯔꯖꯥ ꯃꯤꯌꯥꯝꯅ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯂꯩꯉꯥꯛ ꯑꯁꯤꯒꯤ ꯂꯩꯔꯤꯕ ꯔꯦꯚꯤꯅ꯭ꯌꯨ ꯗꯤꯄꯥꯔꯠꯃꯦꯟꯠ ꯑꯃꯗꯤ ꯁꯦꯇꯜꯃꯦꯟꯠ ꯑꯅꯤꯅ ꯍꯟꯖꯤꯟ ꯍꯟꯖꯤꯟ ꯌꯦꯡꯁꯤꯜꯂꯕ ꯃꯇꯨꯡ ꯑꯔꯣꯏꯕ ꯑꯣꯏꯅ ꯃꯔꯤꯛ ꯆꯨꯝꯅ ꯑꯦꯔꯤꯌꯥ ꯃꯥꯔꯛ ꯇꯧꯗꯨꯅ ꯗꯤꯃꯥꯔꯀꯦꯁꯟ ꯇꯧꯔꯝꯂꯕ ꯃꯐꯝꯁꯤꯡ ꯑꯁꯤꯒꯤ ꯑꯣꯏꯅ ꯁꯦꯒꯥ ꯂꯝꯕꯤꯗꯒꯤ ꯍꯧꯔꯒ ꯈꯥꯒꯤ ꯕꯖꯥꯔ ꯐꯥꯎꯕꯗꯒꯤ ꯃꯅꯨꯡꯗ ꯂꯩꯔꯤꯕ ꯄꯥꯇꯥ ꯄꯥꯏꯕ ꯏꯃꯨꯡ ꯈꯨꯗꯤꯡꯃꯛꯅ ꯌꯥꯅꯤꯡꯗꯕ ꯑꯌꯦꯠ ꯑꯄꯟ ꯄꯤꯕ ꯂꯩꯇꯦ, ꯂꯩꯉꯥꯛꯅ ꯄꯥꯏꯈꯠꯂꯛꯂꯤꯕ ꯊꯕꯛꯁꯤꯡ ꯅꯣꯡꯖꯨ ꯄꯟꯊꯥ ꯌꯧꯗ꯭ꯔꯤꯉꯩ ꯃꯃꯥꯡꯗ ꯑꯊꯨꯕꯗ ꯃꯄꯨꯡ ꯐꯥꯅ ꯂꯣꯏꯁꯤꯟꯕꯤꯌꯨ ꯍꯥꯏꯅ ꯐꯣꯡꯗꯣꯔꯛꯈꯤ꯫ ꯑꯃꯔꯣꯝꯗ ꯀ꯭ꯌꯥꯝꯒꯩ ꯃꯌꯥꯏ ꯂꯩꯀꯥꯏꯗꯒꯤ ꯃꯣꯏꯔꯥꯡꯖꯝ ꯒꯨꯅꯤꯟꯗ꯭ꯔꯣ ꯃꯩꯇꯩꯅ ꯍꯥꯏꯈꯤꯕꯗ ꯂꯩꯉꯥꯛꯅ ꯄ꯭ꯔꯖꯥꯁꯤꯡꯒꯤ ꯐꯅꯕ ꯄꯥꯏꯈꯠꯂꯛꯂꯤꯕ ꯔꯤꯡ ꯔꯣꯗ ꯁꯦꯝꯂꯛꯄ ꯑꯁꯤ ꯄ꯭ꯔꯖꯥ ꯑꯃ ꯑꯣꯏꯅ ꯃꯤꯌꯥꯝ ꯅꯨꯡꯉꯥꯏꯖꯩ, ꯁꯦꯝꯒꯠꯄ ꯍꯧꯔꯝꯂꯕ ꯊꯕꯛꯁꯤꯡ ꯃꯈꯥ ꯆꯠꯊꯗꯨꯅ ꯅꯥꯈꯩ ꯁꯦꯡꯅ ꯂꯣꯏꯁꯤꯟꯕꯤꯌꯨ ꯍꯥꯏꯅ ꯐꯣꯡꯗꯣꯛꯈꯤ꯫ ꯍꯧꯖꯤꯛ ADVI ꯒꯤ ꯃꯈꯥꯗ ꯏꯝꯐꯥꯜ ꯔꯤꯡ ꯔꯣꯗ ꯍꯥꯏꯗꯅ ꯌꯥꯝꯅ ꯀꯟꯅ ꯑꯩꯈꯣꯏꯒꯤ ꯄꯜꯍꯟꯕꯤꯗꯒꯤ ꯀ꯭ꯌꯥꯝꯒꯩ ꯄꯜꯍꯟꯕꯤꯗꯒꯤ ꯁꯦꯝꯒꯠ ꯁꯥꯒꯠꯄ ꯍꯧꯕꯤꯔꯛꯏ꯫ ꯍꯥꯏꯔꯤꯕ ꯁꯦꯝꯒꯠ ꯁꯥꯒꯠꯄꯒꯤ ꯊꯕꯛ ꯍꯧꯔꯛꯏꯕꯁꯤꯗ ꯀ꯭ꯌꯥꯝꯒꯩ ꯃꯌꯥꯏ ꯂꯩꯀꯥꯏꯒꯤ ꯁꯦꯒꯥ ꯂꯝꯕꯤꯗꯒꯤꯅ ꯑꯩꯈꯣꯏꯒꯤ ꯋꯥꯏꯈꯣꯡ ꯈꯣꯡꯅꯥꯡ ꯐꯥꯎꯕꯒꯤ ꯃꯅꯨꯡꯗ ꯂꯩꯔꯤꯕ ꯑꯩꯈꯣꯏꯒꯤ ꯃꯤꯆꯝ ꯃꯤꯌꯥꯝꯅ ꯔꯦꯚꯤꯅ꯭ꯌꯨ ꯗꯤꯄꯥꯔꯠꯃꯦꯟꯠ ꯑꯃꯗꯤ ꯁꯦꯇꯜꯃꯦꯟꯠꯅ ꯏꯔꯣꯏ ꯂꯣꯏꯕ ꯑꯣꯏꯅ ꯑꯩꯈꯣꯏꯒꯤ ꯃꯁꯤꯐꯥꯎ ꯂꯧꯁꯟꯕ ꯌꯥꯔꯦ ꯍꯥꯏꯗꯅ ꯁꯦꯇꯜꯃꯦꯟꯠ ꯑꯃꯗꯤ ꯔꯦꯚꯤꯅ꯭ꯌꯨꯅ ꯌꯥꯝꯅ ꯐꯖꯅ ꯃꯔꯤꯛ ꯆꯨꯝꯅ ꯏꯌꯥꯔꯃꯥꯔꯛ ꯇꯧꯕꯤꯔꯝꯃꯕ, ꯗꯤꯃꯥꯔꯀꯦꯠ ꯇꯧꯕꯤꯔꯝꯃꯕ ꯍꯥꯏꯔꯤꯕ ꯖꯒꯥꯁꯤꯗꯅꯦ ꯑꯩꯈꯣꯏꯒꯤ ꯅꯥꯀꯟꯗ ꯑꯩꯈꯣꯏꯒꯤ ꯂꯝꯕꯤꯒꯤ ꯌꯦꯠꯂꯣꯝꯗ ꯂꯩꯖꯔꯤꯕ ꯑꯩꯈꯣꯏꯒꯤ ꯀ꯭ꯌꯥꯝꯒꯩ ꯃꯌꯥꯏ ꯂꯩꯀꯥꯏ ꯄ꯭ꯔꯖꯥꯅ ꯑꯌꯦꯠꯄ ꯑꯊꯤꯡꯕ ꯑꯄꯟꯕ ꯑꯃꯠꯇ ꯄꯤꯖꯗꯦ꯫ ꯏꯌꯥꯔꯃꯥꯔꯛ ꯇꯧꯔꯒ ꯊꯝꯕꯤꯔꯝꯃꯕ ꯁꯔꯀꯥꯔꯅ ꯊꯝꯕꯤꯔꯝꯕꯗꯣ ꯌꯥꯝꯅ ꯊꯨꯕ ꯃꯇꯝꯒꯤ ꯃꯅꯨꯡꯗ ꯊꯕꯛ ꯑꯣꯏꯅ ꯄꯥꯏꯈꯠꯄꯤꯔꯣ ꯍꯥꯏꯕꯁꯤ ꯑꯩꯈꯣꯏꯒꯤ ꯄ꯭ꯔꯖꯥ ꯃꯤꯌꯥꯝꯒꯤ ꯈꯣꯜꯂꯥꯎꯅꯤ꯫ ꯑꯩꯈꯣꯏ ꯉꯁꯤ ꯄꯨꯟꯖꯔꯤꯕꯁꯤ ꯑꯩꯈꯣꯏꯒꯤ ꯀ꯭ꯌꯥꯝꯒꯩ ꯃꯌꯥ ꯂꯩꯀꯥꯏꯒꯤ ꯃꯔꯨꯑꯣꯏꯅ ꯑꯗꯨꯒ ꯁꯦꯒꯥ ꯂꯝꯕꯤꯗꯩꯅ ꯑꯩꯈꯣꯏꯒꯤ ꯀꯩꯅꯣꯁꯦ ꯀ꯭ꯌꯥꯝꯒꯩ ꯈꯥꯒꯤ ꯕꯖꯥꯔ ꯁꯤꯐꯥꯎꯗ ꯂꯩꯔꯤꯕ ꯑꯩꯈꯣꯏ ꯄ꯭ꯔꯖꯥꯁꯤꯡꯅꯤ꯫ ꯑꯩꯈꯣꯏꯁꯦ ꯑꯌꯥꯝꯕ ꯑꯩꯈꯣꯏꯒꯤ ꯁꯣꯔꯣꯛꯀꯤ ꯔꯥꯏꯠ ꯁꯥꯏꯗꯇ ꯑꯩꯈꯣꯏ ꯇꯥꯖꯕꯅꯤ, ꯄꯇꯥꯂꯦꯟꯗ ꯇꯥꯖꯕꯅꯤ꯫ ꯑꯗꯨꯅ ꯁꯤꯗꯩꯁꯤꯗ ꯑꯩꯈꯣꯏ ꯁꯔꯀꯥꯔꯅ ꯒꯣꯔꯃꯦꯟꯅ ꯂꯩꯕꯥꯛꯀꯤ ꯐꯅꯕ ꯑꯃꯁꯨꯡ ꯄ꯭ꯔꯖꯥꯒꯤ ꯐꯅꯅꯕ ꯑꯩꯈꯣꯏꯒꯤ ꯔꯤꯡ ꯔꯣꯗ ꯏꯝꯐꯥꯜ ꯔꯤꯡ ꯔꯣꯗ ꯁꯦꯝꯕꯤꯔꯛꯏꯁꯦ ꯑꯩꯈꯣꯏ ꯌꯥꯝ ꯊꯥꯒꯠꯆꯩ, ꯁꯧꯒꯠꯆꯩ꯫ ꯇꯧꯕꯇꯕꯨ ꯃꯁꯤꯒꯤꯁꯤ ꯑꯩꯈꯣꯏꯅ ꯁꯦꯝꯕꯁꯨ ꯍꯧꯕꯤꯔꯦ, ꯑꯗꯨ ꯁꯦꯝꯕ ꯍꯧꯕꯤꯕꯁꯤ ꯁꯤꯒꯤꯁꯦ ꯑꯃꯨꯛ ꯃꯈꯥ ꯆꯠꯊꯕꯤꯔꯒ ꯑꯩꯈꯣꯏꯗ ꯉꯁꯥꯏꯒꯤ ꯅꯥꯈꯩ ꯁꯦꯡꯕ ꯑꯃ ꯃꯌꯥꯝꯒꯤ ꯐꯅꯕ ꯇꯧꯔꯛꯄꯅꯤꯅ ꯑꯩꯈꯣꯏꯁꯨ ꯁꯧꯒꯠꯆꯩ꯫ ꯑꯗꯨꯅ ꯃꯁꯤ ꯅꯣꯡꯖꯨ ꯅꯨꯡꯁꯥ ꯂꯥꯛꯇ꯭ꯔꯤꯉꯩꯗ ꯑꯩꯈꯣꯏ ꯂꯣꯏꯁꯤꯟꯕꯤꯅꯕ ꯑꯩꯈꯣꯏꯒꯤ ꯑꯩꯈꯣꯏ ꯉꯁꯤ ꯄ꯭ꯔꯦꯁ ꯃꯤꯠꯁꯤ ꯏꯆꯤꯟ ꯏꯅꯥꯎ ꯃꯌꯥꯝꯒꯤ ꯃꯃꯥꯡꯗ ꯑꯩꯈꯣꯏꯒꯤ ꯄ꯭ꯔꯦꯁꯀꯤ ꯃꯇꯦꯡ ꯂꯧꯖꯔꯒ ꯑꯩ ꯁꯤꯃ ꯑꯩꯈꯣꯏꯒꯤ ꯄ꯭ꯔꯖꯥ ꯃꯌꯥꯝꯒꯤ ꯃꯥꯏꯀꯩꯗꯒꯤ ꯑꯩ ꯁꯤꯃ ꯃꯌꯥꯝ ꯄꯨꯂꯞꯀꯤ ꯑꯣꯏꯅ ꯑꯩ ꯁꯤ ꯋꯥꯐꯝꯁꯤꯃ ꯑꯩ ꯊꯝꯖꯔꯤ꯫ ꯊꯦꯡꯛ ꯌꯨ꯫